ꯃꯌꯥꯝ, ꯍꯟꯗꯛ ꯂꯥꯛꯏꯕ ꯍꯞꯇꯥꯁꯤꯒꯤ ꯀꯥꯔꯠ ꯔꯤꯗꯤꯡꯒ ꯄꯦꯟꯗꯨꯂꯝꯒ ꯍꯥꯏꯐꯦꯠ ꯌꯦꯡꯉꯁꯤꯀꯣ꯫ ꯑꯩꯒꯤ ꯉꯁꯤꯒꯤ ꯄꯦꯟꯗꯨꯂꯝꯒꯤ ꯕꯣꯔꯗꯁꯦ ꯈꯤꯇꯪ ꯄꯤꯛꯑꯦ꯫ ꯁꯤꯅ ꯏꯝꯐꯥꯜꯗ ꯊꯝꯕ ꯑꯃ ꯄꯦꯟꯗꯨꯂꯝ ꯕꯣꯔꯗꯇꯨꯅ ꯍꯥꯏꯗꯤ ꯌꯥꯝ ꯆꯥꯎꯕꯅꯦ ꯌꯥꯝꯅ, ꯁꯤꯒꯤ ꯗꯕꯜ ꯇ꯭ꯔꯤꯄꯜꯃꯨꯛ ꯆꯥꯎꯕꯅꯦꯀꯣ꯫ ꯁꯤꯅ ꯑꯄꯤꯛꯄ꯫ ꯑꯗꯣ ꯈꯤꯇꯪ ꯌꯦꯡꯃꯤꯟꯅꯔꯁꯦꯀꯣ꯫ ꯑꯩ ꯀꯩꯅꯣꯝꯃ ꯈꯜꯂꯁꯦ ꯍꯞꯇꯥꯒꯤ ꯑꯣꯏꯅꯀꯣ꯫ ꯍꯞꯇꯥꯒꯤ ꯑꯣꯏꯅ ꯄꯦꯟꯗꯨꯂꯝ ꯗꯥꯎꯖꯤꯡ ꯗꯦ ꯍꯥꯏꯗꯤ ꯀꯔꯝꯕ ꯅꯨꯃꯤꯠꯇ ꯅꯠꯇ꯭ꯔꯒ ꯀꯔꯝꯕ ꯃꯟꯇ ꯅꯠꯇ꯭ꯔꯒ ꯌꯥꯅꯤ ꯑꯣꯔ ꯌꯥꯔꯣꯏ ꯍꯥꯏꯕꯒꯤ ꯑꯗꯨꯒꯤ ꯀꯩꯅꯣ ꯇꯧꯔ ꯍꯥꯏꯐꯦꯠ ꯌꯦꯡꯉꯁꯦꯀꯣ꯫ ꯄꯦꯟꯗꯨꯂꯝꯁꯤꯁꯨ ꯌꯥꯝ ꯆꯥꯎꯔꯦ ꯕꯣꯔꯗꯁꯤꯒ ꯀꯝꯄꯦꯌꯔ ꯇꯧꯕ ꯃꯇꯝꯗ꯫ ꯄꯦꯟꯗꯨꯂꯝ ꯃꯆꯥꯁꯨ ꯄꯣꯔꯛꯇꯔꯦ꯫ ꯖꯨꯟ, ꯗꯤꯁꯦꯝꯕꯔ ꯍꯥꯏꯅ ꯂꯥꯛꯑꯦꯀꯣ꯫ ꯁꯤ ꯂꯩꯁꯦꯀꯣ꯫ ꯀꯅꯥ ꯈꯪꯅꯤ, ꯍꯥꯏꯗꯤ ꯍꯧꯖꯤꯛ ꯗꯤꯁꯦꯝꯕꯔꯁꯤꯗ ꯍꯥꯏꯗꯤ ꯄꯣꯁꯤꯕ꯭ꯂꯤ ꯌꯥꯕ ꯌꯥꯕꯒꯤ ꯆꯥꯟꯁꯦꯁ ꯌꯥꯝ ꯂꯩꯀꯣ꯫ ꯑꯗꯨꯒ ꯁꯟꯗꯦ, ꯃꯟꯗꯦꯀꯣ, ꯁꯟꯗꯦ, ꯃꯟꯗꯦ ꯑꯣꯔ ꯊꯔꯁꯗꯦꯒꯨꯝꯕꯗ ꯍꯥꯏꯇꯥꯔꯦꯀꯣ, ꯑꯩꯅ ꯄꯥꯡꯊꯣꯛꯀꯦ ꯍꯥꯏꯅ ꯈꯜꯂꯤꯕ ꯄꯣꯠꯇꯣ, ꯍꯥꯏꯗꯤ ꯄꯦꯟꯗꯨꯂꯝ, ꯂꯥꯁꯀꯤ ꯄꯦꯟꯗꯨꯂꯝ ꯍꯥꯏꯔꯒ ꯂꯩꯕ ꯁꯨꯃꯥꯏꯅ ꯇꯧꯔꯒ ꯂꯩꯔꯦꯀꯣ꯫ ꯑꯗꯨ ꯁꯤ ꯂꯩꯔꯦ ꯑꯩꯈꯣꯏꯒꯤ ꯄꯦꯟꯗꯨꯂꯝ ꯗꯥꯎꯖꯤꯡ ꯍꯟꯗꯛꯀꯤ ꯍꯞꯇꯥꯒꯤ ꯑꯣꯏꯅ ꯍꯥꯏꯔꯒꯗꯤꯀꯣ꯫ ꯃꯈꯥ ꯇꯥꯕ ꯀꯥꯔꯠꯀꯤ ꯃꯦꯁꯦꯖꯁꯨ ꯌꯦꯡꯃꯤꯟꯅꯔꯁꯦꯀꯣ ꯍꯞꯇꯥꯒꯤ ꯑꯣꯏꯅ꯫ ꯍꯟꯗꯛ ꯂꯥꯛꯏꯕ ꯍꯞꯇꯥꯁꯤꯒꯤ ꯀꯥꯔꯠ ꯔꯤꯗꯤꯡ ꯍꯥꯏꯐꯦꯠ ꯌꯦꯡꯉꯁꯦꯀꯣ꯫ ꯏꯄꯣꯛ ꯅꯨꯃꯤꯠꯀꯤ ꯃꯇꯨꯡ ꯏꯟꯅ ꯌꯦꯡꯁꯦ꯫ ꯁꯤꯗꯅ ꯑꯃꯨꯛ ꯀꯥꯔꯠ ꯇꯔꯦꯠ ꯈꯛꯇꯪ ꯂꯧꯊꯣꯛꯆꯩꯀꯣ꯫ ꯇꯔꯦꯠꯁꯤꯗꯒꯤ ꯏꯁꯥ ꯏꯁꯥꯒꯤ ꯏꯄꯣꯛ ꯅꯨꯃꯤꯠꯇꯣ ꯄꯤꯛ ꯇꯧꯔꯁꯦ꯫ ꯅꯣꯡꯃꯥꯏꯖꯤꯡ ꯄꯣꯛꯄꯉꯩꯅ ꯅꯣꯡꯃꯥꯏꯖꯤꯡ ꯃꯄꯥꯒꯤꯗꯣ ꯌꯦꯡꯕꯤꯔꯣ, ꯅꯤꯡꯊꯧꯀꯥꯕ ꯄꯣꯛꯄꯉꯩꯅ ꯅꯤꯡꯊꯧꯀꯥꯕ ꯅꯨꯃꯤꯠꯀꯤꯗꯣ ꯑꯗꯨꯃꯥꯏꯅ ꯌꯦꯡꯃꯤꯟꯅꯔꯁꯦꯀꯣ꯫ ꯑꯅꯤ ꯂꯥꯛꯑꯦ꯫ ꯁꯤꯅ ꯂꯩꯔꯦꯀꯣ꯫ ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯌꯨꯝꯁꯀꯩꯁ, ꯁꯒꯣꯜꯁꯦꯟ, ꯏꯔꯥꯏ, ꯊꯥꯡꯖꯀꯣ꯫ ꯀꯥꯔꯠ ꯇꯔꯦꯠ ꯂꯩꯔꯦ꯫ ꯀꯥꯔꯠ ꯇꯔꯦꯠꯁꯤꯒꯤ ꯑꯣꯏꯅ ꯀꯔꯤ ꯃꯦꯁꯦꯖ ꯂꯥꯛꯀꯦ ꯍꯟꯗꯛ ꯍꯞꯇꯥꯒꯤ ꯑꯣꯏꯅꯀꯣ, ꯍꯥꯏꯗꯤ ꯅꯣꯡꯃꯥꯏꯖꯤꯡꯒꯤ ꯑꯣꯏꯅ ꯂꯩꯕ ꯊꯕꯛ ꯌꯥꯝꯕ, ꯊꯧ ꯌꯥꯝꯕ ꯑꯣꯏꯅ ꯑꯣꯏꯔꯦꯀꯣ꯫ ꯂꯣꯏꯅꯃꯛ ꯑꯩꯅ ꯂꯣꯏ ꯇꯧꯕꯒꯤ ꯇꯥꯏꯞꯇ ꯑꯃ ꯇꯧꯕꯗꯣ꯫ ꯑꯗꯣ ꯁꯤꯗ ꯂꯩꯅꯀꯣ, ꯑꯩꯅ ꯍꯣꯠꯅꯔꯤꯕ, ꯑꯩꯅ ꯇꯧꯔꯤꯕ ꯈꯣꯠꯂꯤꯕ, ꯍꯥꯏꯗꯤ ꯁꯤꯒꯤ ꯔꯤꯖꯜꯇꯤ ꯑꯗꯨꯝ ꯌꯥꯝ ꯐꯖꯅ ꯂꯥꯛꯀꯅꯤꯀꯣ꯫ ꯈꯤꯇꯪ ꯃꯤꯉꯣꯟꯗꯁꯨꯀꯣ, ꯍꯥꯏꯗꯤ ꯑꯩ ꯉꯝꯃꯣꯏ ꯅꯠꯇ꯭ꯔꯒ ꯑꯩ ꯐꯔꯛ ꯇꯥꯅꯤ ꯈꯣꯠꯅꯤ ꯍꯥꯏꯕꯒꯤ ꯑꯗꯨ ꯍꯥꯏꯕ ꯑꯃꯁꯨ ꯇꯝꯃꯣꯏ꯫ ꯅꯪ ꯑꯣꯜꯋꯦꯁ ꯌꯦꯁ, ꯌꯦꯁ, ꯌꯦꯁ ꯍꯥꯏꯅꯁꯨ ꯆꯠꯀꯅꯣꯕ ꯁꯤ ꯂꯩꯁꯦꯀꯣ꯫ ꯑꯗꯨꯒ ꯌꯥꯔꯒꯗꯤ ꯊꯕꯛ ꯏꯪꯈꯥꯡꯁꯦ ꯌꯦꯟꯊꯣꯛꯄꯤꯕ ꯌꯥꯝ ꯀꯥ ꯍꯦꯟꯅ ꯍꯥꯏꯇꯥꯔꯦꯀꯣ꯫ ꯌꯦꯟꯊꯣꯛꯄ ꯍꯥꯏꯔꯒꯗꯤ ꯇꯧꯍꯜꯂꯣ ꯃꯤꯉꯣꯟꯗ, ꯑꯩ ꯏꯊꯟꯗ ꯂꯣꯏꯅꯃꯛ ꯄꯨꯔꯒ ꯆꯠꯀꯅꯨꯀꯣ꯫ ꯁꯤꯁꯤꯅ ꯑꯩꯈꯣꯏꯒꯤ ꯅꯣꯡꯃꯥꯏꯖꯤꯡꯒꯤ ꯑꯣꯏꯅ ꯂꯩꯔꯦꯀꯣ꯫ ꯅꯤꯡꯊꯧꯀꯥꯕꯀꯣ, ꯅꯤꯡꯊꯧꯀꯥꯕꯒꯤꯁꯤꯅ ꯁꯤꯗ ꯂꯩꯀꯣ, ꯍꯥꯏꯗꯤ ꯊꯥꯏꯅꯒꯤ ꯃꯔꯨꯞꯀꯨꯝꯕ ꯀꯩꯒꯨꯝꯕ ꯑꯗꯨꯃꯥꯏꯅꯒꯨꯝꯕ ꯌꯥꯝꯅ ꯄꯨꯟꯕ ꯌꯥꯏꯀꯣ꯫ ꯍꯟꯗꯛꯀꯤ ꯂꯥꯛꯏꯕ ꯍꯞꯇꯥꯁꯦ ꯊꯥꯏꯅꯒꯤ ꯃꯔꯨꯞ, ꯊꯥꯏꯅꯒꯤ ꯏꯃꯥꯟꯅꯕ ꯏꯃꯥꯟꯅꯕꯤ ꯀꯩꯀꯥ ꯃꯌꯥꯝ ꯄꯨꯟꯕ ꯈꯣꯠꯄ, ꯒꯦꯗꯔꯤꯡꯒꯨꯝꯕ ꯀꯩꯒꯨꯝꯕ ꯑꯗꯨꯃꯥꯏꯅ ꯂꯥꯛꯀꯅꯤ꯫ ꯑꯗꯨꯒ ꯑꯃꯅ ꯍꯦꯜꯞ ꯍꯥꯏꯇꯥꯔꯦꯀꯣ, ꯃꯇꯦꯡꯒꯨꯝꯕ ꯀꯩꯒꯨꯝꯕꯁꯨ ꯑꯗꯨꯃꯥꯏꯅ ꯂꯥꯛꯑꯣ ꯍꯥꯏꯅ ꯄ꯭ꯔꯦꯁ꯫ ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄꯀꯣ꯫ ꯂꯩꯕꯥꯛꯄꯣꯛꯄ ꯅꯨꯃꯤꯠꯁꯤꯅ ꯑꯩꯅ ꯈꯟꯕ, ꯑꯩꯅ ꯅꯤꯡꯕ, ꯑꯩꯅ ꯄꯥꯝꯃꯤꯕ ꯄꯣꯠ ꯃꯦꯅꯤꯐꯦꯁꯇꯦꯁꯟꯒ ꯇꯧꯔꯒ ꯂꯩꯕꯤꯕ ꯑꯦꯅꯤ ꯀꯥꯏꯟ ꯑꯣꯐ ꯋꯤꯁꯦꯁ ꯀꯩꯀꯥ ꯂꯩꯕ ꯈꯣꯠꯂꯤꯕ ꯃꯌꯥꯝꯁꯦ ꯑꯩꯉꯣꯟꯗ ꯐꯪꯕ ꯂꯥꯛꯄ ꯑꯣꯏꯅ ꯑꯣꯏꯀꯣ꯫ ꯁꯤꯅ ꯂꯩꯕꯥꯛꯄꯣꯛꯄꯀꯣ꯫ ꯌꯨꯝꯁꯀꯩꯁꯀꯣ꯫ ꯌꯨꯝꯖꯀꯩꯁꯅ ꯈꯤꯇꯪ ꯀꯩꯅꯣꯝꯃ ꯈꯔ ꯈꯜꯂ ꯂꯩꯔꯦꯀꯣ, ꯔꯦꯗꯤ ꯑꯣꯏꯔꯒ ꯑꯩꯁꯦ ꯏꯟꯚꯦꯁꯃꯦꯟ ꯇꯧꯁꯤꯔꯥ ꯇꯧꯔꯣꯏꯁꯤꯔꯥ, ꯆꯠꯁꯤꯔꯥ ꯆꯠꯂꯣꯏꯁꯤꯔꯥ ꯀꯥꯏꯅ ꯇꯧꯔꯒ ꯈꯜꯂꯒ ꯂꯩꯔꯤ ꯄꯣꯠꯇꯣ, ꯍꯥꯏꯗꯤ ꯆꯠꯄꯤꯌꯣ ꯐꯖꯅ ꯍꯥꯏꯇꯥꯔꯦꯀꯣ, ꯐꯖꯅ ꯆꯠꯄꯤꯌꯣ, ꯐꯖꯅ ꯇꯧꯕꯤꯌꯣ꯫ ꯍꯥꯏꯗꯤ ꯇꯧꯕ ꯃꯇꯝꯗ ꯑꯩꯉꯣꯟꯗ ꯀꯥꯟꯅꯕ ꯌꯥꯕꯒꯤ ꯔꯤꯖꯜꯠ ꯀꯩꯅꯣ ꯑꯗꯨꯝ ꯂꯥꯛꯏꯀꯣ ꯁꯤꯗ꯫ ꯁꯤ ꯂꯩꯀꯣ, ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯌꯨꯝꯖꯀꯩꯁ, ꯁꯒꯣꯜꯁꯦꯟꯀꯣ꯫ ꯁꯒꯣꯜꯁꯦꯟꯒꯤ ꯑꯣꯏꯅ ꯁꯤ ꯂꯥꯛꯏꯁꯦ ꯁ꯭ꯇꯥꯔ ꯂꯥꯛꯑꯦꯀꯣ꯫ ꯁ꯭ꯇꯥꯔꯁꯦ ꯑꯩꯈꯣꯏꯒꯤ ꯀꯩꯅꯣꯅꯦ, ꯕ꯭ꯂꯦꯁꯤꯡꯁꯅꯦ꯫ ꯌꯥꯝ ꯁꯦꯡꯅ ꯍꯥꯏꯔꯒꯗꯤ ꯕ꯭ꯂꯦꯁꯤꯡꯁ ꯃꯌꯥꯝ ꯑꯃ ꯂꯩꯀꯣ, ꯍꯣꯞ ꯂꯩꯕ ꯍꯥꯏꯇꯥꯔꯦ꯫ ꯊꯕꯛ ꯇꯧꯕ ꯃꯇꯝꯗ ꯍꯣꯞ ꯊꯝꯃꯣ, ꯑꯗꯨꯒ ꯄꯣꯖꯤꯇꯤꯕꯤꯇꯤ, ꯄꯣꯖꯤꯇꯤꯕ ꯀꯩꯅꯣ ꯌꯥꯝꯅ ꯂꯥꯛꯑꯦꯀꯣ, ꯍꯥꯏꯗꯤ ꯑꯦꯅꯔꯖꯤꯁ ꯑꯃ ꯂꯥꯛꯑꯦꯀꯣ ꯁꯤꯗ, ꯄꯣꯖꯤꯇꯤꯕ ꯑꯦꯅꯔꯖꯤꯁ ꯂꯥꯛꯏ꯫ ꯑꯗꯨꯅ ꯏꯁꯣꯔꯁꯤꯅ ꯑꯩꯈꯣꯏꯗ ꯆꯥꯟꯕꯤꯕ ꯑꯣꯏꯕ ꯃꯇꯝ ꯑꯣꯏꯅ, ꯌꯨꯅꯤꯚꯔꯁꯁꯤꯅ, ꯍꯥꯏꯗꯤ ꯌꯨꯅꯤꯚꯔꯁ ꯍꯥꯏꯗꯤ ꯕ꯭ꯂꯦꯁꯤꯡꯁ ꯃꯌꯥꯝ ꯑꯃ ꯄꯤꯕꯤꯕ ꯈꯣꯠꯄꯤꯕ ꯑꯗꯨꯃꯥꯏꯅ ꯇꯧ ꯂꯩꯀꯣ꯫ ꯁꯤꯁꯤꯅ ꯑꯩꯈꯣꯏꯒꯤ ꯁꯒꯣꯜꯁꯦꯟꯒꯤ ꯂꯩꯔꯦꯀꯣ꯫ ꯑꯗꯨꯒ ꯏꯔꯥꯏꯒꯤꯀꯣ, ꯏꯔꯥꯏꯒꯤꯅ ꯈꯨꯗꯣꯡꯆꯥꯕꯒꯨꯝꯕ ꯀꯩꯒꯨꯝꯕ ꯌꯥꯝ ꯂꯥꯛꯄ, ꯑꯌꯦꯠ ꯑꯄꯟꯒꯨꯝꯕ ꯂꯩꯔꯒꯁꯨ ꯑꯌꯦꯠ ꯑꯄꯟ ꯃꯌꯥꯝꯗꯣ ꯂꯣꯏ ꯂꯣꯏꯁꯤꯜꯂꯒ ꯑꯐꯕ ꯂꯥꯛꯄ ꯑꯣꯏꯅ ꯑꯣꯏꯔꯦꯀꯣ꯫ ꯁꯤꯁꯤꯅ ꯏꯔꯥꯏ ꯅꯨꯃꯤꯠꯀꯤ ꯂꯩꯔꯦ꯫ ꯑꯗꯨꯒ ꯂꯥꯁꯀꯤ ꯊꯥꯡꯖꯒꯤꯀꯣ, ꯊꯥꯡꯖꯒꯤꯁꯦ ꯏꯃꯨꯡ ꯃꯅꯨꯡ ꯌꯥꯝ ꯐꯖꯅ ꯅꯨꯡꯁꯤꯅ ꯅꯨꯡꯉꯥꯏꯅ ꯂꯩꯌꯨ ꯍꯥꯏꯅ ꯄꯤꯔꯦꯀꯣ꯫ ꯍꯟꯗꯛ ꯍꯞꯇꯥꯒꯤ ꯑꯣꯏꯅ ꯑꯣꯚꯔꯑꯣꯜ ꯅꯨꯃꯤꯠ ꯇꯔꯦꯠꯁꯦ ꯌꯥꯝ ꯐꯅ ꯂꯥꯛꯏꯀꯣ, ꯅꯨꯃꯤꯠ ꯇꯔꯦꯠꯁꯦ ꯌꯥꯝ ꯐꯅ ꯂꯥꯛꯑꯦ꯫ ꯑꯗꯣ ꯑꯐꯕꯁꯨ ꯑꯣꯏꯁꯅꯨ ꯃꯌꯥꯝꯒꯤ ꯊꯕꯛꯇꯀꯣ꯫ ꯑꯗꯣ ꯁꯤꯗ ꯂꯩꯔꯦ, ꯋꯤꯛꯂꯤ ꯀꯥꯔꯠ ꯃꯦꯁꯦꯖꯁꯦꯀꯣ ꯃꯌꯥꯝ꯫ Thank you.